ꯏꯅꯤꯡꯊꯧ ꯈꯥꯒꯦꯝꯕꯒꯤ ꯃꯇꯝꯗꯒꯤ ꯂꯥꯛꯑꯒ ꯁꯤꯗꯩꯗ ꯂꯩꯈꯔꯦ꯫ ꯂꯥꯟꯃꯤ ꯉꯥꯛꯇꯅꯦꯅꯁꯨ ꯍꯥꯏꯅ ꯇꯥꯖꯩ꯫ ꯅꯨꯄꯥꯁꯤꯡ ꯑꯗꯨ, ꯅꯤꯉꯣꯜꯁꯤꯡ ꯑꯗꯨ ꯃꯩꯇꯩ ꯅꯤꯉꯣꯜ ꯉꯥꯛꯇꯅꯤ, ꯄꯤꯁꯜꯂꯒ ꯄꯣꯛꯄꯅꯤ ꯍꯥꯏ꯫ ꯑꯩꯈꯣꯏꯁꯤ ꯆꯥꯗꯥ ꯅꯧꯗꯥꯅꯤ ꯍꯥꯏꯗꯅ ꯍꯥꯏꯅꯔꯤꯕꯅꯤ ꯍꯧꯖꯤꯛ ꯐꯥꯎꯕꯗ꯫ ꯅꯨꯄꯤ ꯂꯥꯟꯒꯤ ꯂꯥꯟꯐꯝꯗꯕꯨ ꯑꯣꯏꯔꯣ, ꯏꯃꯥ ꯀꯩꯊꯦꯜꯁꯤ ꯍꯧꯖꯤꯛꯁꯨ ꯄꯥꯉꯜ ꯅꯨꯄꯤꯁꯤꯡ ꯃꯌꯥꯝ ꯑꯃ ꯎꯕꯤꯔꯤ꯫ ꯃꯔꯨꯑꯣꯏꯅ ꯐꯨꯠꯄꯥꯠꯇ ꯀꯔꯤꯗ ꯑꯗꯨꯝ ꯑꯟꯑꯣꯔꯒꯅꯥꯏꯖ ꯑꯣꯏꯕ ꯃꯐꯝꯗ ꯑꯗꯨꯝ ꯃꯣꯏꯅ ꯏꯀꯅꯣꯃꯤꯛ ꯑꯦꯛꯇꯤꯚꯤꯇꯤꯁꯁꯦ ꯑꯗꯨꯝ ꯌꯥꯎꯕꯁꯦ ꯑꯩꯈꯣꯏ ꯑꯗꯨꯝ ꯊꯦꯡꯅꯕꯤꯔꯤ ꯍꯥꯏꯖꯔꯤꯕ꯫ ꯑꯗꯨꯅ ꯃꯇꯝꯗꯨꯗꯁꯨ ꯁꯤꯒꯨꯝꯕ ꯊꯧꯗꯣꯛ ꯑꯃ, ꯂꯥꯟꯐꯝ ꯑꯃ ꯂꯩꯔꯦ ꯍꯥꯏꯅ ꯍꯥꯏꯔꯕꯗꯤ, ꯍꯧꯖꯤꯛ ꯑꯩꯈꯣꯏ JCILPꯒꯤ, PSꯀꯤ ꯏꯁꯨ ꯈꯪꯗꯦ, ꯑꯃ ꯈꯪꯗꯦ, ꯂꯥꯛꯄ ꯃꯇꯝꯗ ꯃꯩꯇꯩ ꯈꯪꯗꯦ, ꯄꯥꯉꯜ ꯈꯪꯗꯦ, ꯇ꯭ꯔꯥꯏꯕꯦꯜ ꯈꯪꯗꯦ, ꯍꯥꯎ ꯈꯪꯗꯦ, ꯆꯤꯡꯃꯤ ꯈꯪꯗꯦ, ꯂꯣꯏꯅ ꯑꯗꯨꯝ ꯏꯁꯨ ꯑꯃꯅꯤ ꯍꯥꯏꯅ, ꯁ꯭ꯇꯦꯠꯀꯤ ꯏꯁꯨꯅꯤ, ꯂꯩꯕꯥꯛꯀꯤꯅꯤ ꯍꯥꯏꯅ ꯈꯜꯂꯒ ꯌꯥꯎꯃꯤꯟꯅꯔꯤꯕ ꯑꯁꯤꯒꯨꯝꯅ, ꯃꯇꯝꯗꯨꯗꯁꯨ ꯑꯗꯨꯝ ꯁꯤꯒꯨꯝꯕ ꯆꯥꯛ ꯇꯥꯡꯕꯒꯤ ꯊꯧꯗꯣꯛ ꯑꯃ ꯊꯣꯛꯑꯦ꯫ ꯑꯗꯨ ꯑꯣꯏꯗꯤ ꯂꯥꯛꯑꯣ, ꯑꯩꯈꯣꯏꯒꯤ ꯄꯥꯉꯜ ꯅꯨꯄꯤꯁꯤꯡ ꯐꯝꯃꯤꯕ ꯃꯌꯥꯝꯗꯨꯁꯨ ꯍꯧꯅꯔꯒ ꯆꯠꯄ ꯍꯥꯏꯁꯦ ꯃꯁꯥꯅ ꯑꯗꯨꯃꯛ ꯇꯥꯕꯅꯤ꯫ ꯃꯁꯤꯗꯤ ꯃꯤꯑꯣꯏꯕꯒꯤ ꯁ꯭ꯄꯣꯟꯇꯦꯅꯤꯇꯤ ꯍꯥꯏꯖꯕ ꯇꯥꯏ, ꯁꯣꯁꯥꯏꯇꯤ ꯑꯗꯨꯒꯤ ꯁ꯭ꯄꯣꯟꯇꯦꯅꯤꯌꯁ ꯃꯨꯚꯃꯦꯟ ꯑꯃꯅꯤ ꯍꯥꯏꯖꯔꯤꯕ꯫ ꯑꯗꯨꯅ ꯂꯦꯝꯍꯧꯕ ꯂꯩꯍꯧꯕ ꯍꯥꯏꯁꯦ ꯃꯗꯨ ꯑꯩ ꯌꯥꯎꯐꯝ ꯊꯣꯛꯇꯦ, ꯑꯗꯨꯅ ꯃꯥꯒꯤꯅꯤ, ꯑꯗꯨꯅ ꯑꯗꯥꯒꯤꯅꯤ ꯍꯥꯏꯕꯁꯤ ꯊꯤꯐꯝ ꯊꯣꯛꯇꯦ ꯍꯥꯏꯖꯔꯤꯕ꯫ ꯑꯗꯨꯅ ꯃꯤꯑꯣꯏꯕꯒꯤ ꯋꯥꯈꯜꯂꯣꯟꯁꯤꯗꯩꯗ ꯀꯝꯃ꯭ꯌꯨꯟ, ꯀꯝꯃ꯭ꯌꯨꯟ ꯍꯥꯏꯗꯅ ꯍꯤꯡꯃꯤꯟꯅꯕꯒꯤ ꯁꯣꯁꯤꯌꯦꯂꯤꯖꯝꯒꯤ ꯑꯥꯏꯗꯤꯌꯥꯁꯤ ꯂꯤꯁꯥꯡ ꯁꯤꯠꯅ ꯑꯩꯈꯣꯏꯒꯤ ꯆꯥꯔꯣꯜ ꯁꯨꯔꯣꯜ, ꯄꯥꯔꯣꯜ ꯄꯨꯔꯣꯜ ꯍꯥꯛꯇꯛꯇꯒꯤ ꯍꯥꯏꯖꯕ ꯇꯥꯏ, ꯑꯗꯨꯝ ꯍꯤꯁꯇꯣꯔꯤꯀꯦꯜꯂꯤ ꯌꯥꯎꯔꯛꯄꯅꯤꯅ, ꯏꯟꯇꯤꯒ꯭ꯔꯦꯜ ꯄꯥꯔꯠ ꯑꯃ ꯑꯣꯏꯕꯅꯤꯅ, ꯈꯣꯡꯖꯣꯝ ꯂꯥꯟꯒꯤ ꯂꯥꯟꯐꯝꯗ ꯑꯩꯈꯣꯏ ꯃꯅꯤꯄꯨꯔꯁꯤ ꯑꯩꯈꯣꯏꯒꯤ ꯕ꯭ꯔꯤꯇꯤꯁꯀꯤ ꯈꯨꯠꯇ ꯃꯥꯏꯊꯤꯍꯧꯕ ꯇꯥꯔꯦ, ꯃꯈꯣꯏꯅ ꯈꯨꯗꯨꯝ ꯆꯟꯈꯤꯕ ꯇꯥꯔꯦ ꯍꯥꯏꯕꯁꯤꯒꯤ ꯅꯨꯡꯅꯥꯡꯕꯁꯤ ꯃꯩꯇꯩ ꯉꯥꯛꯇ ꯄꯣꯛꯄ ꯅꯠꯇꯦ, ꯆꯤꯡꯃꯤ ꯉꯥꯛꯇ ꯄꯣꯛꯄ ꯅꯠꯇꯦ, ꯄꯥꯉꯜꯁꯨ ꯑꯗꯨꯝ ꯄꯣꯛꯐꯝ ꯊꯣꯛꯏ ꯍꯥꯏꯖꯔꯤꯕ꯫ ꯃꯔꯝꯗꯤ ꯃꯤꯒꯤ ꯃꯤꯅꯤ, ꯆꯞ ꯃꯥꯟꯅꯩ, ꯃꯤꯑꯣꯏꯕ, ꯍ꯭ꯌꯨꯃꯦꯟ ꯀꯥꯏꯟ ꯍꯥꯏꯕꯁꯤꯅꯤ꯫ ꯑꯗꯨꯅ ꯃꯤꯒꯤ ꯐꯤꯂꯤꯡ, ꯏꯃꯣꯁꯅꯦꯜ ꯑꯣꯏꯕꯁꯤꯡꯁꯤꯗꯤ ꯂꯣꯏꯅ ꯁꯤꯟꯀ꯭ꯔꯣꯅꯥꯏꯖ ꯇꯧꯕꯅꯤꯅ, ꯃꯇꯝ ꯑꯗꯨꯗ ꯌꯥꯎꯐꯝ ꯊꯣꯛꯏ, ꯃꯁꯦ ꯌꯥꯎꯗꯦ ꯍꯥꯏꯕ ꯁꯨꯡꯌꯥ ꯌꯥꯔꯣꯏ꯫ ꯑꯗꯨꯒꯤꯁꯨ ꯃꯊꯛꯇ ꯑꯩꯈꯣꯏꯒꯤ ꯏꯄꯥ ꯏꯄꯨꯁꯤꯡ ꯑꯗꯨꯗꯤ ꯂꯥꯟꯗ ꯂꯥꯛꯄꯅꯤ꯫ ꯂꯥꯟꯒꯤ ꯋꯥꯔꯐꯤꯌꯔꯁꯤꯗꯩꯗ, ꯒꯣꯔꯤꯂꯥ ꯋꯥꯔꯐꯤꯌꯔ ꯈꯪꯗꯦ, ꯀꯔꯤ ꯈꯪꯗꯦ, ꯃꯁꯤꯗꯩꯗ ꯈꯨꯠꯂꯥꯏ ꯄꯥꯏꯕ, ꯅꯣꯡꯃꯩ ꯀꯥꯞꯄ ꯍꯩꯕ ꯈꯪꯗꯦ, ꯊꯥꯡ ꯇꯦꯟ ꯈꯪꯗꯦ, ꯃꯁꯤ ꯌꯥꯝ ꯍꯩꯕ ꯀꯥꯡꯕꯨꯗꯨ ꯑꯥꯗꯒꯤ ꯁꯤꯂꯦꯠꯇꯒꯤ ꯃꯣꯏꯅ ꯂꯥꯟ ꯄꯥꯡꯅꯅꯕ ꯊꯥꯔꯛꯄ ꯃꯇꯝꯗ, ꯈꯥꯒꯦꯝꯕꯒꯤ ꯃꯊꯛꯇ ꯃꯊꯛꯇ ꯆꯥꯅꯧꯕꯗꯨꯅ, ꯃꯅꯥꯎꯄꯥꯗꯨꯅ ꯂꯥꯟ ꯍꯧꯕꯗꯨꯗ ꯂꯥꯟ ꯄꯥꯡꯅ ꯊꯥꯔꯛꯄ ꯍꯥꯏꯁꯦ ꯏꯆꯝ ꯆꯝꯕ ꯑꯩꯈꯣꯏꯒꯨꯝꯕ ꯏꯄꯪ ꯄꯪꯕ ꯀꯩꯝꯐꯥꯎ ꯍꯩꯇꯕꯗꯤ ꯑꯣꯏꯔꯝꯃꯣꯏ ꯍꯥꯏꯖꯔꯤꯕ꯫ ꯌꯥꯝ ꯍꯩꯊꯣꯏ ꯁꯤꯡꯊꯣꯏꯕ ꯃꯤ ꯉꯥꯛꯇ ꯊꯥꯔꯛꯈꯤꯕꯅꯤ꯫ ꯂꯥꯟꯃꯤ ꯉꯥꯛꯇꯅꯤ ꯂꯥꯛꯏꯕꯗꯣ꯫ ꯂꯥꯟꯃꯤꯁꯤꯡꯗꯨꯒꯤ ꯃꯆꯥ ꯃꯁꯨꯁꯤꯡ ꯑꯗꯨꯅ ꯈꯔꯗ ꯑꯣꯏꯔꯕꯁꯨ ꯃꯄꯥꯒꯤ ꯏꯅꯤꯅ ꯂꯥꯟꯃꯤ, ꯑꯩꯈꯣꯏ ꯏꯃꯥ ꯂꯩꯕꯥꯛ ꯏꯔꯝꯗꯝ ꯅꯨꯡꯁꯤꯕꯒꯤ ꯁꯤꯒꯨꯝꯕꯒꯤ ꯑꯩꯈꯣꯏꯒꯤ ꯂꯥꯟ ꯄꯥꯝꯕꯒꯤ ꯋꯥꯈꯜꯂꯣꯟꯁꯤꯗꯤ ꯂꯩꯐꯝ ꯊꯣꯛꯏꯅ ꯍꯥꯏꯕꯁꯦ ꯑꯩꯈꯣꯏꯒꯤ ꯁꯥꯏꯟꯁꯀꯤ ꯀꯝꯃ꯭ꯌꯨꯅꯤꯇꯤꯅ ꯁꯨꯝ ꯈꯟꯊꯖꯔꯛꯄ ꯃꯇꯝꯗ ꯑꯣꯏꯐꯝ ꯊꯣꯛꯄꯅꯤ꯫ ꯑꯗꯨ ꯑꯣꯏꯔꯒꯗꯤ ꯉꯁꯤ ꯑꯦꯄ꯭ꯔꯤꯜꯒꯤ ꯇꯥꯡ 23, ꯏꯪ 2018, ꯈꯣꯡꯖꯣꯝ ꯅꯨꯃꯤꯠꯅ ꯂꯥꯛꯄꯁꯤꯗꯩꯗ ꯁꯤꯒꯨꯝꯕ ꯃꯤꯐꯝ ꯑꯃ ꯁꯤꯟꯕꯤꯗꯅ ꯑꯩꯈꯣꯏꯒꯤ ꯃꯩꯇꯩ ꯄꯥꯉꯜꯁꯤꯡꯅ ꯂꯥꯟꯗ ꯌꯥꯎꯈꯤꯕꯁꯤꯡ ꯑꯗꯨꯕꯨ ꯅꯤꯡꯁꯤꯡꯕ ꯑꯣꯏꯅ ꯄꯥꯡꯊꯣꯛꯄ ꯑꯁꯦ, ꯃꯁꯤ ꯇꯣꯉꯥꯟꯕ ꯑꯗꯨꯒꯨꯝꯕ ꯇꯣꯈꯥꯏ ꯇꯥꯕꯒꯤ ꯋꯥꯈꯜꯂꯣꯟ ꯅꯠꯇꯦ꯫ ꯃꯁꯤ ꯏꯟꯇꯤꯒ꯭ꯔꯦꯁꯟꯒꯤ, ꯍꯥꯏꯗꯤ ꯄꯨꯟꯁꯤꯟꯕꯒꯤ, ꯃꯇꯝꯗꯨꯗꯩꯗ ꯂꯥꯟꯗꯨꯗꯩꯗ ꯑꯩꯈꯣꯏ ꯃꯌꯥꯝ ꯄꯨꯟꯅ ꯌꯥꯎꯃꯤꯟꯅꯈꯤ ꯍꯥꯏꯕꯒꯤ ꯁꯦꯟꯁ ꯑꯣꯐ, ꯀꯔꯤ ꯍꯥꯏꯒꯅꯤ, ꯕꯤꯂꯣꯡꯒꯤꯡꯅꯦꯁ, ꯁꯦꯟꯁ ꯑꯣꯐ ꯏꯟꯇꯤꯒ꯭ꯔꯦꯁꯟ ꯑꯗꯨ ꯑꯩꯈꯣꯏꯒꯤ ꯆꯥꯔꯣꯜ ꯁꯨꯔꯣꯜꯁꯤꯡꯗ, ꯅꯍꯥ ꯑꯣꯏꯔꯤꯕ ꯌꯪꯒꯔ ꯖꯦꯅꯦꯔꯦꯁꯟꯁꯤꯡꯗꯩꯗ ꯏꯊꯤꯜ ꯑꯃ ꯄꯤꯅꯅꯕꯒꯤꯗꯃꯛꯇ ꯌꯥꯝꯅ ꯑꯆꯨꯝꯕ ꯈꯣꯡꯊꯥꯡ ꯑꯃꯗꯤ ꯃꯔꯝ ꯆꯥꯕ, ꯃꯐꯝ ꯆꯥꯕ ꯑꯗꯨꯒꯨꯝꯕ ꯃꯤꯐꯝ ꯑꯃꯅꯤ ꯍꯥꯏꯕꯁꯤ ꯑꯍꯥꯟꯕꯗ ꯊꯝꯖꯔꯕ ꯃꯇꯨꯡꯗ, ꯑꯩꯍꯥꯛꯀꯤ ꯁꯩꯔꯦꯡ ꯃꯌꯥꯝꯗ ꯈꯨꯗꯣꯜ ꯇꯝꯖꯅꯕ ꯍꯣꯠꯅꯖꯔꯤ꯫ ꯏꯐꯝ ꯁꯥꯒꯩ ꯑꯊꯧꯕ ꯀꯥꯏꯔꯪ ꯁꯣꯗꯥ ꯃꯄꯥꯔꯤ, ꯕꯥꯕꯨ ꯁꯟꯇ꯭ꯔꯣꯛ ꯑꯊꯧꯕ ꯁꯤꯡꯒꯥ ꯗꯦꯋꯥꯟ ꯈꯣꯝꯌꯥꯟ ꯆꯥꯎꯕ, ꯄꯥꯎꯅ ꯁꯦꯡꯒꯣꯏ ꯁꯅꯥ ꯇꯨꯡ ꯏꯟꯅ ꯌꯦꯠꯅ ꯂꯝꯕꯥ ꯄꯥꯕꯗ ꯊꯧꯅꯥ ꯍꯟꯕ ꯂꯩꯈꯤꯗꯦ꯫ ꯕꯣꯝ ꯇꯣꯞ ꯅꯣꯡꯃꯩ ꯃꯩꯈꯨ ꯂꯛꯇ ꯈꯦꯇ꯭ꯔꯤ ꯏꯖꯠ ꯉꯥꯛꯂꯝꯕ ꯏꯖꯠꯇꯨꯂꯥ ꯃꯄꯥꯔꯤ ꯅꯤꯌꯃꯇꯨꯂꯥ ꯑꯊꯧꯕ, ꯑꯪꯒ꯭ꯔꯦꯖ ꯅꯣꯡꯃꯩ ꯒꯨꯂꯤꯕꯨ ꯊꯕꯥꯛ ꯂꯣꯡꯅ ꯑꯣꯛꯈꯤꯕ, ꯅꯣꯛꯅ ꯊꯋꯥꯏ ꯀꯠꯈꯤꯕ ꯄꯥꯉꯜ ꯂꯥꯟꯃꯤ ꯑꯊꯧꯕ, ꯅꯪꯒꯤ ꯅꯇꯤꯛ ꯅꯊꯧꯅ ꯇꯝꯃꯔꯦꯗꯣ ꯅꯔꯝꯗꯝ ꯈꯦꯇ꯭ꯔꯤꯒꯥꯎꯗ꯫ ꯅꯪꯒ ꯂꯥꯟ ꯆꯠꯃꯤꯟꯅꯈꯤꯕ ꯍꯤꯡꯍꯧꯗꯨꯅ ꯍꯜꯂꯛꯄ ꯈꯦꯇ꯭ꯔꯤ ꯈꯝꯕ ꯃꯄꯥꯔꯤ ꯃꯣꯅꯤ ꯑꯃꯟꯗꯥꯔ ꯅꯌꯥꯝꯕ, ꯅꯅꯥꯎ ꯏꯕꯨꯡꯉꯣ ꯍꯥꯃꯨꯟ ꯅꯦꯄꯥꯂꯤ ꯃꯦꯖꯔ ꯑꯣꯏꯈꯤꯕ ꯅꯥꯎꯀꯣꯟ ꯇꯣꯝꯕ ꯑꯊꯧꯕ ꯃꯤꯠꯂꯨ ꯏꯔꯥ ꯁꯤꯟꯊ꯫ ꯈꯣꯡꯖꯣꯝ ꯂꯥꯟꯐꯝ ꯌꯥꯎꯔꯨꯕ ꯂꯤꯂꯣꯡ ꯂꯝꯗꯝ ꯄꯥꯉꯜꯁꯤꯡ, ꯀꯣꯌꯥ ꯁꯍꯥ ꯇꯣꯟꯖꯥꯎ ꯌꯨꯝꯈꯥꯏꯕꯝ, ꯐꯩꯔꯥ ꯁꯨꯕꯦꯗꯥꯔ ꯁꯉꯥꯏ ꯖꯃꯥꯗꯥꯔ, ꯑꯉꯧ ꯖꯣꯏ ꯖꯥꯇ꯭ꯔꯥ ꯄꯨꯝꯅꯃꯛ ꯅꯤꯡꯕ ꯀꯥꯏꯅ ꯍꯜꯂꯛꯈꯤ꯫ ꯈꯥ ꯆꯤꯛꯅ ꯄꯥꯎꯗꯝꯂꯛꯈꯤ, ꯅꯤꯡꯉꯝꯈꯤꯗ꯭ꯔꯦꯗꯀꯣ ꯍꯦ ꯏꯃꯥ ꯄꯣꯛꯅꯐꯝ, ꯃꯤꯅꯥꯏ ꯌꯣꯠꯂꯤꯡ ꯊꯥꯡꯈꯤꯕ ꯇꯥꯔꯦꯗꯀꯣ ꯏꯃꯥ ꯃꯅꯤꯄꯨꯔ꯫ ꯅꯤꯡꯇꯝꯕꯒꯤ ꯅꯨꯃꯤꯠꯅ ꯇꯥꯈ꯭ꯔꯕꯗ ꯈꯣꯝꯂꯥꯡ ꯂꯃꯟꯗꯤ ꯁꯤꯡꯉꯝꯗ, ꯍꯟꯕ ꯇꯥꯔꯕꯗ ꯂꯥꯟꯐꯝꯗꯒꯤ ꯇꯝꯂꯔꯦ ꯃꯔꯣꯏ ꯃꯅꯥꯎꯁꯤꯡꯗ, ꯃꯤꯠꯂꯨ ꯏꯔꯥ ꯁꯤꯟꯊ ꯈꯣꯟꯖꯦꯜ ꯆꯤꯡꯄꯨꯛꯅ꯫ ꯃꯀꯛ ꯃꯌꯨꯝꯒꯤ ꯅꯣꯡꯁꯥꯒꯨꯝ ꯁꯥꯐꯕ ꯁꯦꯔ ꯁꯥꯍ, ꯅꯣꯡꯁꯥꯗ ꯅꯣꯡꯁꯥꯒꯨꯝ ꯆꯣꯡꯁꯤꯟ ꯆꯣꯡꯁꯤꯟ, ꯂꯥꯏ ꯃꯅꯥꯏ ꯂꯝꯈꯥꯏꯃꯛꯇꯗ ꯑꯈꯥꯛ ꯑꯔꯥꯎꯅꯤ ꯕꯣꯝ ꯇꯣꯞ ꯅꯣꯡꯃꯩ ꯒꯨꯂꯤ ꯃꯈꯣꯜꯅ ꯅꯤꯟꯈ꯭ꯔꯕꯗ ꯑꯍꯥꯡꯕ ꯃꯥꯂꯪ ꯅꯣꯡꯊꯥꯡ ꯀꯨꯞꯄꯒꯨꯝ ꯀꯨꯞꯈ꯭ꯔꯕꯗ ꯂꯥꯏ ꯃꯅꯥꯏ ꯆꯤꯡꯃꯥꯏ ꯑꯃꯝꯕ ꯃꯩꯈꯨ꯫ ꯁꯦꯔ ꯁꯥꯍ ꯃꯀꯛ ꯃꯌꯨꯝ, ꯅꯪꯅ ꯁꯥꯈꯤ ꯊꯥꯡꯒꯤ ꯖꯒꯣꯏ꯫ ꯑꯗꯨꯕꯨ ꯍꯦ ꯑꯊꯧꯕ, ꯀꯠꯈꯤ ꯅꯪꯗꯤ ꯅꯣꯛꯅ ꯊꯋꯥꯏ, ꯀꯛꯆꯤꯡ ꯄꯂꯦꯜ ꯂꯝꯈꯥꯏꯃꯛꯇꯗ ꯅꯣꯡꯁꯥ ꯑꯃꯅ ꯇꯨꯕꯒꯨꯝ ꯂꯩꯔꯣꯟ ꯆꯟꯈꯤ ꯊꯋꯥꯏ ꯌꯥꯎꯗ꯭ꯔꯕ ꯅꯪꯒꯤ ꯍꯛꯆꯥꯡ꯫ ꯌꯥꯇꯥꯈꯤ ꯁꯍꯤꯗ ꯑꯣꯏꯅ ꯏꯃꯥ ꯂꯩꯕꯥꯛꯀꯤꯗꯃꯛ ꯅꯪꯒꯤ ꯀꯕꯔ ꯂꯥꯏ ꯃꯅꯥꯏꯁꯤꯡꯗ꯫ ꯅꯪꯒ ꯈꯣꯡꯕꯨ ꯑꯣꯏꯈꯤꯕ ꯀ꯭ꯌꯥꯝꯒꯩ ꯂꯝꯗꯝꯒꯤ ꯆꯥꯎꯇꯣꯟꯕ, ꯄꯥꯟꯈ꯭ꯔꯕꯗ ꯈꯣꯏꯗꯧꯃꯛꯇꯗ ꯕ꯭ꯔꯤꯇꯤꯁ ꯅꯣꯡꯃꯩ ꯒꯨꯂꯤꯅ ꯍꯦꯗꯣ ꯅꯥꯍꯦ ꯆꯟꯈꯤꯗꯣ ꯑꯍꯤꯡ ꯅꯣꯡꯌꯥꯏ ꯐꯥꯎꯕ꯫ ꯁꯅꯥ ꯍꯛꯆꯥꯡꯗꯒꯤ ꯆꯦꯟꯊꯔꯛꯄ ꯑꯉꯥꯡꯕ ꯏꯈꯦꯡꯅ ꯂꯧꯈꯣꯡꯒꯨꯝ ꯆꯦꯟꯈ꯭ꯔꯕꯗ ꯂꯥꯏ ꯃꯅꯥꯏ ꯆꯤꯡꯃꯥꯏ, ꯅꯣꯡꯉꯥꯜꯂꯝꯗꯥꯏꯒꯤ ꯑꯏꯪꯕ ꯅꯨꯡꯁꯤꯠꯅ ꯌꯩꯕꯗ ꯆꯤꯟꯕꯥꯟꯅ ꯈꯔꯛ ꯈꯔꯛ ꯀꯪꯈ꯭ꯔꯕꯗ ꯅꯣꯡꯃꯩ ꯒꯨꯂꯤꯒꯤ ꯆꯩꯅꯥꯔꯛꯇ ꯆꯠꯈꯤꯗꯧ ꯆꯥꯎꯇꯣꯟꯕ ꯁꯦꯔ ꯁꯥꯍ ꯇꯨꯡ ꯏꯟꯅ ꯑꯜꯂꯥꯍꯒꯤ ꯅꯥꯛꯇ ꯖꯟꯅꯇꯤ ꯑꯣꯏꯅ꯫ ꯀꯩꯔꯥꯎ ꯃꯥꯛꯇꯤꯡ ꯂꯝꯗꯝꯒꯤ ꯈꯦꯃꯥ ꯏꯐꯝ ꯑꯥꯂꯤꯄꯥ, ꯏꯐꯝ ꯁꯥꯒꯩ ꯑꯥꯂꯤ ꯄꯣꯛꯄ ꯑꯥꯂꯤꯄꯥ ꯃꯤꯡꯒꯧꯅ ꯁꯦꯒꯥꯗꯒꯤ ꯅꯣꯡꯃꯩ ꯁꯛꯀꯝꯗ ꯏꯍꯤꯡ ꯅꯥꯍꯤꯡ ꯁꯥꯅ ꯀꯌꯥꯗ ꯋꯥꯅ ꯍꯜꯂꯛꯈꯤꯕ꯫ ꯏꯔꯣꯡ ꯂꯝꯗꯝꯒꯤ ꯑꯊꯧꯕ ꯏꯀꯣꯞ ꯄꯥꯠꯇ ꯀꯥꯎꯐꯥꯕ ꯈꯝꯕ ꯃꯤꯡꯂꯦꯟ ꯂꯧꯗꯨꯅ ꯃꯩꯇꯩ ꯂꯨꯋꯥꯡꯅ ꯈꯝꯕ ꯃꯤꯡꯒꯧꯕ ꯄꯥꯉꯜ ꯈꯝꯕ ꯏꯔꯣꯡ ꯇꯥꯕ, ꯁꯤꯜꯆꯔ ꯂꯥꯟꯃꯤ ꯄꯥꯟꯅꯕꯗ ꯊꯧꯅꯥ ꯍꯟꯕ ꯂꯩꯈꯤꯗꯦ ꯏꯃꯥ ꯂꯩꯕꯥꯛ ꯏꯔꯝꯗꯝꯒꯤꯗꯃꯛ꯫ ꯏꯪ 1891 ꯃꯥꯔꯆ 24 ꯅꯨꯃꯤꯗꯥꯡ ꯋꯥꯏꯔꯝ, ꯅꯤꯡꯊꯧ ꯀꯣꯅꯨꯡ ꯂꯥꯟꯐꯝꯗ ꯀꯣꯟꯁꯥꯂꯤ ꯂꯥꯂꯨꯞꯆꯤꯡꯕ ꯐꯤꯉꯥꯡ ꯁꯦꯠꯄ ꯏꯐꯝ ꯁꯥꯒꯩ ꯐꯝꯅꯥꯏꯕ ꯅꯣꯡꯃꯩ ꯒꯨꯂꯤꯅ ꯄꯥꯜꯂꯦꯗꯣ, ꯍꯦꯗꯣ ꯅꯥꯍꯦ ꯆꯟꯈ꯭ꯔꯦꯗꯣ꯫ ꯃꯄꯥꯔꯤ ꯏꯕꯨꯡꯉꯣ ꯑꯖꯤꯖꯨꯔ ꯔꯍꯃꯟ ꯁꯒꯣꯜ ꯂꯥꯟꯃꯤ ꯃꯀꯣꯛꯆꯤꯡ ꯈꯣꯡꯖꯣꯝ ꯈꯦꯕ ꯆꯤꯡꯗ ꯌꯦꯛꯅ ꯂꯥꯝꯕ ꯄꯥꯔꯤꯉꯩ ꯇꯝꯂꯔꯦꯗꯣ ꯁꯒꯣꯜ ꯂꯥꯟꯄꯥꯎ ꯆꯦꯟꯕꯅ ꯃꯤꯠꯂꯨ ꯏꯔꯥ ꯁꯤꯟꯊ ꯃꯩꯇꯩ ꯁꯒꯣꯜ ꯂꯥꯟꯄꯥꯎ ꯆꯦꯟꯕꯅ ꯑꯄꯣꯛꯄ ꯀꯣꯟꯁꯥꯂꯤ ꯂꯥꯂꯨꯞꯆꯤꯡꯕ ꯍꯦꯗꯣ ꯅꯥꯍꯦ ꯆꯜꯂꯦ ꯇꯥꯕꯗ ꯃꯤꯠꯂꯨ ꯏꯔꯥ ꯁꯤꯟꯅ ꯑꯖꯤꯖꯨꯔ ꯔꯍꯃꯟ ꯑꯄꯣꯛꯄꯒꯤ ꯂꯃꯟ ꯁꯤꯡꯂꯝꯒꯦ ꯈꯟ ꯁꯒꯣꯜ ꯈꯣꯔꯖꯤ ꯊꯥꯈꯤ ꯈꯨꯔꯨꯞ ꯊꯥꯅ ꯊꯧꯖꯤꯜꯂꯤ ꯕ꯭ꯔꯤꯇꯤꯁ ꯇꯦꯡꯒꯣꯜ ꯇꯝꯅ ꯁꯔꯤ ꯋꯥꯁꯛ ꯈꯥ ꯆꯤꯛꯅ ꯕ꯭ꯔꯤꯇꯤꯁ ꯂꯥꯟꯃꯤ ꯃꯥꯌꯣꯛꯌꯥ ꯑꯀꯟꯕ ꯂꯥꯝꯕ ꯄꯥꯈ꯭ꯔꯦꯗꯣ ꯄꯥꯎꯅꯥ ꯁꯦꯡꯒꯣꯏ ꯁꯅꯥ ꯇꯨꯡ ꯏꯟꯅ꯫ ꯀꯩꯈꯨ ꯃꯆꯥ ꯍꯥꯖꯤ ꯃꯩꯇꯩ ꯃꯃꯥꯟꯅꯕꯁꯤꯡꯅ ꯍꯥꯖꯤ ꯃꯤꯡꯒꯧꯕ ꯍꯥꯖꯤ ꯁꯅꯥꯎꯂꯥ꯫ ꯌꯦꯛꯅ ꯃꯥꯌꯣꯛ ꯌꯥꯕꯗ ꯈꯣꯡꯐꯝ ꯍꯟꯕ ꯂꯩꯈꯤꯗꯦ꯫ ꯃꯥꯏꯀꯩ ꯈꯪꯗ ꯄꯥꯏꯔꯛꯈꯤꯕ ꯕ꯭ꯔꯤꯇꯤꯁ ꯅꯣꯡꯃꯩ ꯒꯨꯂꯤꯅ ꯈꯨꯃꯛꯇꯗ ꯄꯥꯟꯈ꯭ꯔꯕꯗ ꯇꯨꯈꯤ ꯍꯥꯖꯤ ꯁꯅꯥꯎꯂꯥ꯫ ꯃꯔꯨꯞ ꯃꯄꯤꯖꯥ ꯃꯌꯥꯝꯅ ꯊꯥꯡꯗꯨꯅ ꯄꯨꯔꯛꯈꯤ ꯃꯔꯝꯗꯝ ꯀꯩꯈꯨ ꯇꯝꯅ꯫ ꯈꯨ ꯀꯥꯡꯗ ꯆꯪꯈꯤꯕ ꯅꯣꯡꯃꯩ ꯒꯨꯂꯤ ꯑꯗꯨꯅ ꯄꯨꯟꯁꯤ ꯆꯨꯞꯄ ꯁꯣꯏꯅꯥꯏꯍꯟꯈꯤ ꯍꯥꯖꯤ ꯁꯅꯥꯎꯂꯥ꯫ ꯁꯅꯥ ꯀꯣꯅꯨꯡ ꯀꯪꯂꯥꯒꯤ ꯈꯥꯔꯝ ꯄꯥꯡꯕ ꯊꯣꯉꯥꯛꯄ ꯂꯤꯂꯣꯡ ꯂꯝꯗꯝꯒꯤ ꯌꯨꯁꯨꯞ ꯑꯥꯂꯤ꯫ ꯅꯤꯡꯊꯧ ꯀꯣꯅꯨꯡꯗꯤ ꯊꯥꯗꯣꯛ ꯌꯥꯗ ꯄꯣꯛꯃꯤꯟꯅꯕ ꯃꯌꯥꯝꯕꯨꯡ ꯁꯦꯔ ꯁꯍꯥꯅ ꯄꯂꯦꯜ ꯂꯥꯏꯃꯅꯥꯏ ꯂꯥꯟꯐꯝꯗ ꯅꯣꯛꯅ ꯊꯋꯥꯏ ꯀꯠꯈꯤ ꯇꯥꯕꯗ ꯊꯥꯡꯒꯠꯈ꯭ꯔꯦ ꯗꯨꯋꯥ ꯑꯜꯂꯥꯍꯒꯤ ꯃꯐꯝꯗ, ꯊꯝꯕꯤꯌꯨꯀꯣ ꯁꯍꯤꯗ ꯑꯣꯏꯅ ꯖꯅꯠꯀꯤ ꯂꯩꯀꯣꯜꯗ꯫ ꯀꯣꯌꯥ ꯁꯍꯥ ꯈꯦꯂꯥꯀꯨꯠ, ꯇꯣꯟꯖꯥꯎ ꯑꯉꯧ ꯂꯝꯕꯣꯏ ꯍꯥꯕꯤꯜꯗꯥꯔ, ꯇꯣꯂꯦꯟꯗꯣ ꯁꯨꯕꯦꯗꯥꯔ ꯕꯨꯌꯥ ꯃꯌꯨꯝꯒꯤ, ꯐꯩꯔꯥ ꯖꯃꯥꯗꯥꯔ ꯊꯣꯡꯈꯣꯡ ꯃꯌꯨꯝꯒꯤ, ꯁꯪꯒꯥꯏ ꯁꯨꯕꯦꯗꯥꯔ ꯃꯀꯛ ꯃꯌꯨꯝꯒꯤ, ꯁꯤꯡꯒꯥ ꯃꯦꯂꯩ ꯁꯤꯡꯒꯥ ꯃꯌꯨꯝꯒꯤ, ꯑꯕꯗꯨꯜ ꯀꯔꯤꯝ ꯍꯥꯎꯔꯩꯕꯤꯒꯤ, ꯁꯪꯒꯥꯏꯌꯨꯝꯐꯝ ꯄꯨꯂꯩꯄꯣꯛꯄꯤ ꯑꯊꯧꯕ ꯑꯁꯒꯔ ꯑꯂꯤ ꯐꯨꯟꯗ꯭ꯔꯩꯃꯌꯨꯝ, ꯆꯔꯥꯄꯨꯔ ꯃꯃꯥꯡ ꯂꯩꯀꯥꯏ ꯂꯝꯗꯝꯒꯤ ꯔꯨꯄꯣ ꯃꯤꯌꯥ ꯑꯔꯤꯕꯝ, ꯌꯥꯏꯔꯤꯄꯣꯛ ꯃꯥꯏꯀꯩꯒꯤ ꯑꯊꯧꯕꯁꯤꯡ ꯔꯍꯃꯇꯨꯜꯂꯥ ꯑꯣ ꯂꯥꯎꯕ, ꯅꯣꯡꯁꯥꯏꯃꯌꯨꯝ ꯎꯅꯨ, ꯌꯥꯏꯔꯤꯄꯣꯛ ꯇꯨꯂꯍꯜ ꯈꯨꯂꯥꯛꯄꯝ ꯁꯥꯒꯩ ꯍꯥꯖꯤ ꯑꯕꯨꯡꯇꯣꯟ, ꯃꯀꯛꯃꯌꯨꯝꯒꯤ ꯑꯉꯧꯕ ꯁꯥꯙꯨ ꯕꯨꯌꯥꯃꯌꯨꯝ ꯇꯣꯟꯖꯥꯎ, ꯌꯨꯁꯨꯞ ꯑꯂꯤ ꯀꯦꯅꯥ, ꯕꯣꯒꯤꯃꯌꯨꯝ ꯏꯕꯣꯌꯥꯏꯃ, ꯄꯨꯝꯅꯃꯛ ꯃꯥꯏꯊꯤꯅ ꯍꯜꯂꯛꯄꯗ ꯋꯥꯈꯜ ꯂꯥꯏꯅꯥꯅ ꯉꯥꯎꯈꯤ, ꯊꯃꯣꯏ ꯂꯥꯏꯃꯟ ꯑꯣꯏꯈꯤ꯫ ꯄꯂꯦꯝ ꯏꯃꯥꯅ ꯃꯤꯅꯥꯏ ꯌꯣꯜꯍꯤꯡ ꯆꯟꯈ꯭ꯔꯕꯗ, ꯃꯆꯨ ꯇꯔꯦꯠꯀꯤ ꯄꯥꯈꯪꯕ ꯐꯤꯔꯥꯜꯅ ꯆꯤꯡꯊꯈ꯭ꯔꯕꯗ, ꯌꯨꯅꯤꯌꯟ ꯖꯦꯛꯅ ꯃꯍꯨꯠ ꯁꯤꯟꯈ꯭ꯔꯕꯗ, ꯏꯪ 1891 ꯃꯥꯔꯆ 24, ꯃꯩꯇꯩ ꯅꯣꯡꯁꯥ ꯇꯤꯀꯦꯟꯗ꯭ꯔꯖꯤꯠ ꯃꯖꯥ ꯏꯕꯨꯡꯉꯣ ꯀꯣꯏꯔꯦꯡꯕꯨ ꯐꯥꯅꯅꯕ ꯍꯣꯠꯅꯕꯗ ꯕꯣꯝ ꯇꯣꯞ ꯀꯥꯞꯁꯤꯟꯈꯤ꯫ ꯁꯅꯥ ꯀꯣꯅꯨꯡꯗ ꯁꯥ ꯃꯃꯥꯡꯗ ꯑꯉꯧꯕ ꯃꯀꯣꯛ ꯀꯦꯟꯈꯤ ꯍꯥꯏꯕꯒꯤꯗꯃꯛ ꯈꯣꯏꯁꯥꯎꯅꯔꯕ ꯑꯪꯒ꯭ꯔꯦꯖ ꯂꯥꯟꯃꯤꯁꯤꯡꯅ ꯃꯔꯥꯜ ꯂꯩꯖꯗ꯭ꯔꯕ ꯊꯋꯥꯏ ꯀꯌꯥ ꯍꯤꯡꯊꯠꯅꯈꯤ꯫ ꯈꯥꯡꯉꯨ ꯊꯛꯇ ꯅꯨꯄꯤ ꯑꯉꯥꯡ ꯌꯥꯎꯅ ꯅꯨꯡꯁꯤ ꯍꯩꯇ ꯄꯤꯈꯝꯅꯍꯟꯈꯤ꯫ ꯏꯅꯤꯡꯊꯧ ꯀꯨꯂꯆꯟꯗ꯭ꯔꯒꯤ ꯑꯆꯥꯟꯕ ꯃꯅꯥꯏ ꯇꯤꯀꯦꯟꯗ꯭ꯔꯖꯤꯠꯀꯤꯗꯤ ꯆꯥꯟꯅ ꯃꯔꯨꯞꯂꯣꯏ ꯁꯅꯥ ꯀꯣꯅꯨꯡꯒꯤ ꯗꯤꯋꯥꯟ, ꯑꯦꯀꯥꯎꯟꯠ ꯑꯣꯐꯤꯁꯔ ꯄꯥꯉꯜ ꯗꯁꯨ ꯁꯔꯗꯥꯔ ꯂꯣꯠꯁꯤꯜꯂꯤ ꯍꯥꯏꯕꯒꯤꯗꯃꯛ ꯇꯤꯀꯦꯟꯗ꯭ꯔꯖꯤꯠꯄꯨ ꯃꯥꯒꯤ ꯅꯥꯛꯇ ꯍꯇꯥ ꯃꯤꯅꯨ ꯊꯣꯡꯗ ꯂꯩꯕ ꯄꯥꯉꯜ ꯗꯁꯨ ꯁꯔꯗꯥꯔꯒꯤ ꯁꯪꯒꯥꯏ ꯂꯥꯡꯒꯣꯏ ꯆꯟꯈꯤ꯫ ꯕ꯭ꯔꯤꯇꯤꯁ ꯁꯤꯐꯥꯏꯁꯤꯡꯅ ꯇꯤꯀꯦꯟꯗ꯭ꯔꯖꯤꯠꯀꯤ ꯂꯩꯐꯝ ꯍꯥꯏꯗꯣꯛꯇꯦ ꯍꯥꯏꯕꯒꯤꯗꯃꯛ ꯁꯨꯈꯤ꯫ ꯄꯥꯉꯜ ꯗꯁꯨꯒꯤ ꯂꯥꯏꯕꯛꯇ ꯅꯣꯡꯃꯩ ꯕꯠꯅ ꯀꯌꯥꯔꯛ ꯍꯟꯅ ꯅꯦꯠꯈꯤ꯫ ꯊꯕꯥꯛꯇ ꯈꯣꯡꯎꯞ ꯕꯨꯠꯅ ꯍꯟꯖꯤꯟ ꯍꯟꯖꯤꯟ ꯏ ꯑꯣꯈꯤ, ꯑꯣ ꯂꯥꯎꯅ ꯀꯞꯈꯤ꯫ ꯑꯗꯨꯕꯨ ꯀꯥꯡꯊꯣꯛꯈꯤꯗꯦ ꯆꯥꯟꯅ ꯃꯔꯨꯞꯂꯣꯏ ꯇꯤꯀꯦꯟꯗ꯭ꯔꯖꯤꯠꯀꯤ ꯂꯩꯐꯝ꯫ ꯌꯦꯡꯉꯝꯗ꯭ꯔꯕꯗ ꯑꯄꯣꯛꯄ ꯄꯟꯊꯧꯒꯤ ꯃꯇꯧ ꯀꯞꯆꯈꯤ ꯃꯃꯣꯝ ꯑꯅꯤꯅ ꯑꯣ ꯈꯣꯡꯅ꯫ ꯀꯣꯜꯂꯨꯏ ꯕ꯭ꯔꯤꯇꯤꯁ ꯁꯤꯐꯥꯏꯒꯤ ꯃꯈꯣꯡ ꯃꯄꯥꯕꯨꯡꯕꯨ ꯀꯟꯕꯤꯅꯕꯒꯤꯗꯃꯛ, ꯑꯗꯨꯕꯨ ꯄꯤꯔꯛꯈꯤ ꯄꯥꯎꯈꯨꯝ ꯅꯣꯡꯃꯩ ꯒꯨꯂꯤꯅ꯫ ꯊꯋꯥꯏ ꯌꯥꯎꯗ꯭ꯔꯕ ꯃꯄꯥ ꯃꯆꯥ ꯑꯍꯨꯝꯒꯤ ꯍꯛꯆꯥꯡꯅ ꯌꯥꯇꯥꯈꯤ ꯂꯣꯡꯅ ꯂꯩꯃꯥꯏꯊꯛ꯫ ꯑꯗꯨꯉꯩ ꯏꯅꯤꯡꯊꯧ ꯁꯨꯔꯆꯟꯗ꯭ꯔꯅ ꯄꯥꯉꯜ ꯑꯆꯥꯟꯕ ꯗꯁꯨꯒꯤꯗꯃꯛ ꯃꯅꯥ ꯑꯣꯏꯅ ꯄꯤꯕꯤꯈꯤꯕ ꯃꯨꯁꯜꯃꯥꯟ ꯗꯁꯨꯒꯤ ꯏꯪꯈꯣꯜ, ꯃꯅꯥ ꯏꯪꯈꯣꯜ ꯃꯤꯡꯊꯣꯟꯕ, ꯀꯪꯂꯥꯒꯤ ꯅꯣꯡꯄꯣꯛ ꯍꯥꯔꯝ ꯂꯝꯂꯦꯟ ꯀꯅꯥꯗꯕꯨ ꯁꯤꯟꯅꯔꯝꯕꯒꯦ? ꯄꯨꯝꯅꯃꯛ ꯊꯋꯥꯏꯅ ꯄꯣꯟꯊꯥ ꯑꯣꯏꯈ꯭ꯔꯕꯗ ꯏꯃꯥ ꯂꯩꯕꯥꯛ ꯃꯅꯤꯄꯨꯔꯒꯤꯗꯃꯛ꯫ ꯍꯦ ꯑꯊꯧꯕ ꯃꯨꯁꯜꯃꯥꯟ ꯂꯥꯟꯃꯤꯁꯤꯡ, ꯅꯈꯣꯏꯗꯤ ꯑꯁꯦꯡꯕ ꯂꯩꯕꯥꯛ ꯅꯤꯡꯕꯅꯤ꯫ ꯉꯥꯜꯂꯨ ꯃꯇꯝ ꯆꯨꯞꯄꯗ ꯙ꯭ꯔꯨꯕ ꯇꯔꯥꯒꯨꯝ, ꯅꯣꯡꯉꯥꯜꯂꯝꯗꯥꯏ ꯁꯖꯤꯛꯀꯨꯝ, ꯅꯨꯡꯊꯤꯜꯒꯤ ꯀꯣꯔꯨꯒꯨꯝ, ꯅꯤꯡꯁꯤꯡꯕꯤꯗ꯭ꯔꯕꯁꯨ ꯉꯁꯤꯒꯤ ꯃꯤꯔꯣꯜꯅ, ꯂꯨꯞꯈ꯭ꯔꯕꯁꯨ ꯑꯀꯥꯎꯕꯒꯤ ꯏꯔꯣꯟꯅꯨꯡꯗ꯫ ꯊꯥꯒꯠꯆꯔꯤ꯫